이마, 아이봄다 간비요. 그나레게 아이봄다 간비요. ꯅꯣꯡꯁꯨ ꯊꯤꯠꯂꯤ ꯇꯥꯕ ꯃꯇꯝꯅꯤ. ꯃꯇꯝꯁꯨ ꯃꯝꯁꯤꯜꯂꯛꯄ ꯑꯣꯏꯕꯅ ꯂꯝꯕꯤ ꯑꯆꯧꯕꯗꯨꯗ ꯃꯤ ꯏꯆꯠ ꯆꯠꯅꯔꯝꯗꯦ. ꯃꯃꯥꯏ ꯈꯨꯝꯕ ꯃꯤꯑꯣꯏ ꯑꯃꯅ ꯅꯨꯄꯤ ꯃꯆꯥ ꯂꯩꯁꯥꯕꯤ ꯄꯨꯡꯀꯛ ꯐꯥꯔꯛꯂꯤꯕꯤ ꯑꯗꯨꯕꯨ ꯃꯤꯅꯨꯡꯁꯤ ꯈꯪꯗꯅ ꯊꯥꯡꯅ ꯍꯟꯖꯤꯟ ꯃꯕꯨꯛꯇ ꯊꯤꯟꯗꯠꯂꯝꯃꯤ. ꯃꯈꯣꯡ ꯌꯦꯠ ꯊꯪꯕ ꯑꯗꯨꯁꯨ ꯊꯥꯡꯅ ꯂꯦꯟꯈꯤꯕꯒꯤ ꯌꯥꯡꯅ ꯆꯦꯟꯕ ꯉꯝꯗ꯭ꯔꯗꯨꯅ ꯋꯥꯅ ꯆꯦꯜꯂꯛꯄꯅꯤ. ꯁꯣꯔꯣꯛ ꯑꯆꯧꯕ ꯌꯧꯔꯦ ꯍꯥꯏꯗꯨꯅ ꯃꯊ꯭ꯋꯥꯏ ꯍꯤꯡꯒꯗ꯭ꯔꯥ ꯈꯜꯂꯨꯕꯅꯤ. ꯑꯗꯨꯕꯨ ꯀꯤꯂꯔ ꯑꯗꯨꯅ ꯃꯤꯅꯨꯡꯁꯤ ꯂꯩꯇꯅ ꯍꯥꯠꯂꯒ ꯎꯃꯪꯂꯣꯝꯗ ꯆꯤꯡꯁꯤꯟꯈꯤ. ꯑꯁꯤꯕ ꯍꯛꯆꯥꯡ ꯑꯗꯨꯗ ꯑꯃꯨꯛꯁꯨ ꯄꯦꯟꯗ꯭ꯔꯗꯨꯅ ꯅꯨꯄꯤꯗꯨꯒꯤ ꯃꯥꯏꯊꯣꯡ ꯑꯗꯨꯗ ꯍꯟꯖꯤꯟ ꯊꯥꯡꯅ ꯂꯧꯐꯝ ꯈꯪꯗꯒꯩ ꯂꯦꯟꯊꯠꯂꯝꯃꯤ. ꯃꯐꯝꯗꯨ ꯊꯥꯗꯣꯛꯇꯨꯅ ꯀꯤꯂꯔ ꯑꯗꯨ ꯆꯦꯟꯈꯤꯔꯝꯃꯤ.